Lapoisi ima ai meyam ngasise kari chajagena sum khanjabada singju chaba yamsu chaningi ado ngasidi kamai tauge ko singju chaningbagi mohutane phola oi chaningaba kai chajage sum khanjabani phola oina chaningdana ngasi phola gi machan khar langjare meyam yengbiyo je chempa leijare bakte si leijare adagidi phola kabok leijare chini leijare asing sugai mahut lalu si oina hapjarage yubi khara kadagidi kaju khara aduga karpur manam nungsinaba hapjage dahi leijare sangom leijare lafoi leijare meyam khitangdi taujaraga phola chajage chempak chamba haujarage aduga chini sina mahi langthohalaga suhi olhalaga hapjarage ꯉꯁꯥꯏꯒꯤ ꯆꯤꯅꯤꯁꯦ ꯆꯨꯍꯤ ꯑꯣꯜꯍꯜꯂꯁꯤ ꯉꯥꯛꯇꯪ ꯁꯧꯗꯣꯛꯍꯜꯂꯁꯤ ꯂꯐꯣꯏꯁꯤ ꯏꯃꯥ ꯈꯨꯠꯅ ꯅꯝꯒꯥꯏꯕ ꯅꯨꯡꯉꯥꯏꯇꯦꯅ ꯇꯧꯕ ꯑꯗꯨꯒꯤ ꯃꯤꯅ ꯇꯟꯅꯗꯅꯕ ꯈꯨꯠꯅ ꯁꯨꯡꯄꯥꯏ ꯄꯥꯏꯔꯔꯣꯏꯒꯦ ꯁꯤꯃ ꯂꯩꯖꯔꯦ ꯐꯣꯂꯥ ꯍꯥꯏꯕꯁꯦ ꯈꯨꯠꯅ ꯄꯥꯏꯕꯁꯦ ꯍꯪꯒꯣꯏꯅꯩ ꯑꯗꯨꯅ ꯆꯦꯡꯄꯥꯛ ꯆꯥꯝꯊꯣꯛꯆꯔꯦ ꯁꯨꯃꯥꯏꯅ ꯍꯥꯞꯆꯟꯖꯔꯒꯦ ꯁꯪꯒꯣꯝꯁꯦ ꯂꯣꯏ ꯇꯥꯔꯦ ꯀꯨꯞꯅꯒ ꯁꯤꯠꯂꯒ ꯍꯥꯞꯀꯗꯧꯗꯣ ꯃꯌꯥꯝ ꯍꯥꯞꯆꯗ꯭ꯔꯦ ꯈꯔ ꯁꯨꯝ ꯃꯆꯟꯒꯤ ꯈꯜꯂꯒ ꯁꯨꯝ ꯈꯔ ꯍꯥꯞꯆꯔꯦ ꯃꯌꯥꯝ ꯌꯨꯕꯤꯁꯦ ꯁꯤꯡꯖꯨ ꯁꯣꯏꯕꯗꯧꯅ ꯑꯗꯨꯝ ꯁꯣꯏꯖꯔꯕꯅꯤ ꯁꯤꯡꯖꯨ ꯆꯥꯅꯤꯡꯕꯗꯣ ꯌꯨꯕꯤ ꯑꯣꯏꯅ ꯆꯥꯖꯔꯒꯦ ꯃꯌꯥꯝ ꯁꯤꯡꯖꯨ ꯁꯣꯏꯕꯗꯧꯅ ꯑꯗꯨꯝ ꯁꯣꯏꯊꯖꯔꯦ ꯌꯨꯕꯤꯁꯦ ꯑꯗꯒꯤꯗꯤ ꯀꯥꯖꯨꯁꯨ ꯁꯤꯡꯖꯨ ꯆꯥꯕꯗꯧꯅ ꯑꯗꯨꯝ ꯆꯥꯖꯔꯒꯦ ꯍꯋꯥꯏ ꯃꯪꯒꯜ ꯆꯥꯕꯗꯧꯅ ꯆꯦꯡ ꯁꯨꯒꯥꯏꯕꯩ ꯃꯍꯨꯠ ꯂꯥꯂꯨꯁꯤꯁꯨ ꯑꯗꯨꯝ ꯊꯨꯒꯥꯏꯖꯔꯒꯦ ꯈꯨꯠꯅ ꯃꯃꯥꯡꯉꯩꯗ ꯑꯩꯈꯣꯏꯅ ꯐꯣꯔꯃꯣꯜ ꯍꯥꯏꯅ ꯁꯨꯃꯥꯏꯅ ꯆꯦꯡꯅ ꯁꯨꯔꯒ ꯇꯧꯔꯝꯃꯦꯕꯀꯣ ꯑꯗꯨꯒꯤ ꯃꯆꯟꯗꯨꯅꯤꯗ ꯌꯥꯝ ꯍꯥꯎꯅꯤꯌꯦ ꯑꯗꯒꯤꯗꯤ ꯍꯥꯞꯇꯣꯏꯅꯤ ꯗꯍꯤ ꯍꯩꯖꯤꯟꯖꯔꯒꯦ ꯆꯨꯍꯤ ꯍꯩꯖꯤꯟꯖꯔꯒꯦ ꯆꯨꯍꯤꯗꯤ ꯃꯌꯥꯝ ꯁꯧꯗꯣꯛꯍꯟꯕꯅꯤꯅ ꯍꯧꯖꯤꯛꯀꯥꯟꯁꯦ ꯌꯥꯝ ꯆꯨꯍꯤ ꯌꯥꯝ ꯊꯨꯝꯍꯟꯕꯁꯨ ꯅꯨꯡꯉꯥꯏꯇꯦ ꯀꯕꯣꯛ ꯑꯃꯨꯛ ꯍꯥꯞꯆꯟꯖꯔꯒꯦ ꯈꯨꯠꯅ ꯇꯣꯠꯂꯣꯏ ꯈꯥꯕꯩꯅ ꯇꯣꯠꯆꯔꯒꯦ ꯃꯌꯥꯝ ꯌꯥꯝ ꯍꯥꯎꯔꯅꯤ ꯐꯣꯂꯥꯁꯦ ꯇꯣꯠꯄ ꯂꯣꯏꯔꯦ ꯍꯥꯎꯔꯅꯤ ꯍꯥꯎꯔꯅꯤ ꯑꯩꯗꯤ ꯆꯥꯖꯗꯣꯏꯅꯤꯅ ꯍꯥꯎꯔꯅꯤꯁꯨ ꯉꯥꯏꯔꯦ ꯀꯔꯄꯨꯔꯁꯦ ꯆꯥꯏꯁꯟꯖꯔꯒꯦ ꯈꯨꯠꯅ ꯑꯗꯨꯝ ꯈꯔ ꯈꯔ ꯆꯥꯏꯁꯟꯖꯔꯒꯦ ꯀꯔꯄꯨꯔꯁꯦ ꯍꯣꯏ ꯆꯥꯗꯣꯏꯅꯦ ꯐꯣꯂꯥ ꯆꯥꯅꯤꯡꯉꯦ ꯆꯥꯊꯣꯛꯀꯦ ꯑꯩꯁꯨ ꯃꯨꯛꯕꯥꯡ ꯇꯧꯕꯗ ꯃꯌꯥꯝ ꯃꯌꯥꯝ ꯆꯥꯅꯕꯗꯣ ꯍꯧꯔꯒꯦ ꯑꯁ ꯌꯥꯝꯃꯦ ꯃꯌꯥꯝ ꯉꯁꯤꯗꯤ ꯁꯤꯡꯖꯨꯒꯤ ꯃꯍꯨꯠ ꯐꯣꯂꯥ ꯑꯣꯏꯅ ꯆꯥꯖꯔꯒꯦ ꯐꯣꯂꯥꯁꯦ ꯌꯥꯝ ꯆꯥꯅꯤꯡꯉꯦ ꯈ꯭ꯔꯤꯁꯃꯥꯁꯀꯤ ꯄꯣꯠ ꯌꯣꯟꯕꯗ ꯌꯥꯝ ꯋꯥꯈ꯭ꯔꯦ ꯐꯣꯂꯥ ꯑꯣꯏꯅ ꯆꯥꯖꯔꯒꯦ
好。하우만데나 와감 땅안데 봐. Yam hảo ấy. 이게 뭐 먹디네. 숭하고 폴라 뽑고 되면 또 짜져지네. 맛이 làm lưới nó đi trang làm đấu màn đấy. Cái tăng hành thật ra là cái chim lên đó đấy. Làm ăn cái cái gì ăn nhiều muội nữa.
ꯌꯥꯝ ꯍꯥꯎꯋꯦ ꯌꯥꯝꯅ ꯌꯥꯝ ꯆꯥꯃꯟꯈ꯭ꯔꯦ ꯁꯤ ꯆꯥꯔ ꯂꯣꯏꯁꯟꯖꯔꯒꯦ ꯃꯌꯥꯝ ꯑꯁ ꯃꯌꯥꯝ ꯐꯣꯂꯥꯁꯦ ꯍꯥꯎꯃꯟꯈꯤꯗꯅ ꯂꯣꯏꯅ ꯆꯥꯊꯣꯛꯆꯔꯦ ꯌꯦꯡꯕꯤꯔꯤꯕ ꯃꯌꯥꯝꯅ ꯀꯔꯤ ꯈꯨꯆꯥꯅꯣ ꯍꯥꯏꯔꯝ ꯇꯥꯔꯦ ꯄꯦꯟ ꯑꯝꯇ ꯆꯥꯔꯒꯦꯅ ꯆꯥꯖꯔꯕꯅꯤ ꯃꯌꯥꯝ ꯁꯤ ꯍꯥꯏꯔꯒ ꯂꯣꯏꯁꯟꯖꯔꯒꯦ ꯃꯌꯥꯝꯅ ꯌꯦꯡꯕ ꯅꯨꯡꯉꯥꯏꯔꯒꯗꯤ ꯂꯥꯏꯛ ꯁꯕꯁꯀ꯭ꯔꯥꯏꯕ ꯇꯧꯕꯤꯔꯝꯃꯨ ꯀꯃꯦꯟꯗꯁꯨ ꯍꯥꯎꯅꯤ ꯍꯥꯎꯔꯣꯏ ꯍꯥꯏꯕꯤꯔꯝꯃꯨ ꯁꯤ ꯍꯥꯏꯔ ꯂꯣꯏꯁꯟꯖꯔꯒꯦ ꯃꯌꯥꯝ ꯕꯥꯏ